ꯑꯍꯥꯟꯕꯃꯛꯇꯗ ꯉꯁꯤꯒꯤ ꯃꯦꯗꯤꯇꯦꯁꯟ ꯑꯁꯤꯗ ꯑꯦꯛꯁꯟ ꯁꯔꯨꯛꯄꯝꯅ ꯗꯔꯀꯥꯔ ꯇꯥꯗꯦꯗ ꯇꯔꯥꯝꯅ ꯑꯣꯛꯆꯔꯤ. ꯃꯤꯠ ꯎꯏꯁꯤꯟꯕꯤꯌꯨ. ꯅꯪꯒꯜ ꯁ꯭ꯇ꯭ꯔꯦꯠꯇ ꯐꯝꯕꯤꯌꯨ. ꯁꯣꯔ ꯁꯥꯡꯅ ꯅꯥꯇꯣꯟꯗꯒꯤ ꯍꯣꯟꯖꯟꯕꯤꯌꯨ. ꯁꯣꯔ ꯁꯥꯡꯅ ꯌꯥꯗꯒꯤ ꯍꯣꯟꯗꯣꯛꯄꯤꯔꯛꯎ. ꯑꯗꯣꯝꯒꯤ ꯑꯀꯣꯏꯕꯗ ꯂꯩꯔꯤꯕ ꯑꯍꯥꯡꯕ ꯑꯁꯤ ꯇꯞꯅ ꯆꯥꯎꯊꯣꯔꯛꯀꯅꯤ. ꯐꯥꯎꯕꯤꯌꯨ, ꯃꯥꯂꯦꯝ ꯑꯁꯤꯅ, ꯂꯩꯕꯥꯛ ꯑꯁꯤꯅ ꯑꯗꯣꯝꯕꯨ ꯇꯦꯛꯇ ꯀꯥꯏꯗꯅ ꯊꯝꯂꯤꯕ ꯑꯁꯤ, ꯁꯦꯟꯅꯔꯤꯕ ꯑꯁꯤ. ꯑꯗꯣꯝ ꯃꯐꯝꯁꯤꯗꯅꯤ, ꯃꯤꯀꯨꯞꯁꯤꯗꯅꯤ. ꯁꯣꯔ ꯁꯥꯡꯅ ꯆꯤꯡꯁꯤꯟꯕꯤꯌꯨ. ꯁꯣꯔ ꯁꯥꯡꯅ ꯍꯣꯟꯗꯣꯛꯄꯤꯈꯣ. ꯋꯥꯈꯜꯗ ꯁꯥꯒꯠꯄꯤꯌꯨ. ꯑꯗꯣꯝꯒꯤ ꯊꯕꯥꯛꯇ ꯁꯅꯥ ꯃꯆꯨ ꯑꯣꯏꯔꯕ ꯃꯉꯥꯜ ꯑꯃ ꯂꯨꯝꯕꯨ ꯂꯨꯝꯕꯨ ꯁꯥꯅ ꯇꯞꯅ ꯂꯩꯔꯤ. ꯃꯁꯤꯒꯤ ꯃꯉꯥꯜꯁꯦ ꯃꯨꯁꯤ ꯃꯨꯁꯤꯗꯤ ꯉꯥꯜꯂꯤ. ꯑꯗꯨꯒ ꯑꯗꯣꯝꯅ ꯁꯣꯔ ꯍꯣꯟꯖꯤꯜꯂꯛꯄꯗ ꯃꯉꯥꯜꯁꯦ ꯍꯦꯟꯅ ꯄꯥꯛꯊꯣꯔꯛꯂꯤ. ꯑꯗꯣꯝꯅ ꯁꯣꯔ ꯍꯣꯟꯗꯣꯛꯈꯤꯕꯗ ꯑꯗꯣꯝꯗ ꯑꯋꯥꯠꯄ, ꯑꯀꯤꯕ, ꯋꯥꯈꯜꯒꯤ ꯇꯦꯟꯁꯟ ꯆꯥꯝꯊꯣꯛꯈ꯭ꯔꯦ, ꯂꯧꯊꯣꯔꯛꯂꯦ. ꯁꯣꯔ ꯁꯥꯡꯅ ꯆꯤꯡꯁꯤꯟꯕꯤꯌꯨ. ꯐꯥꯎꯕꯤꯌꯨ ꯃꯉꯥꯜ ꯑꯁꯤ ꯄꯥꯛ ꯆꯥꯎꯅ ꯁꯟꯗꯣꯔꯛꯂꯤꯕ. ꯁꯣꯔ ꯁꯥꯡꯅ ꯍꯣꯟꯗꯣꯛꯄꯤꯈꯣ. ꯑꯗꯣꯝꯒꯤ ꯋꯥꯠꯂꯝꯕ, ꯅꯨꯡꯉꯥꯏꯔꯝꯗꯕ ꯀꯌꯥ ꯑꯁꯤ ꯃꯥꯡꯊꯈ꯭ꯔꯦ, ꯃꯃꯤ ꯁꯥꯝꯈ꯭ꯔꯦ. ꯍꯧꯖꯤꯛꯇꯤ ꯇꯨꯃꯤꯟꯅ ꯏꯁꯥꯅ ꯏꯁꯥꯗ ꯆꯤꯔꯣꯜ ꯇꯧꯁꯤ. ꯑꯩ ꯑꯣꯛꯅꯕꯒꯤꯗꯃꯛꯇ ꯍꯥꯡꯗꯣꯛꯇꯨꯅ ꯂꯩꯔꯦ. ꯑꯃꯨꯛꯇꯪꯒ ꯑꯩ ꯑꯣꯛꯅꯕꯒꯤꯗꯃꯛꯇ ꯍꯥꯡꯗꯣꯛꯇꯨꯅ ꯂꯩꯔꯦ. ꯃꯁꯤ ꯁꯪꯁꯥꯔꯁꯤꯗ ꯑꯗꯣꯝꯅ ꯗꯤꯃꯥꯟ ꯇꯧꯕꯗꯨ ꯅꯠꯇꯦ. ꯑꯗꯣꯝꯅ ꯂꯧꯁꯜꯂꯒꯦ ꯍꯥꯏꯅ ꯉꯥꯏꯔꯒ ꯂꯩꯕ ꯑꯗꯨ ꯅꯠꯇꯦ. ꯑꯗꯨꯕꯨ ꯅꯤꯡꯁꯤꯡꯕꯅꯤ. ꯑꯗꯣꯝꯅ ꯋꯥꯠꯂꯝꯗꯕ ꯀꯌꯥ ꯑꯗꯨ ꯑꯗꯣꯝꯗ ꯄꯤꯔꯛꯄꯈꯛꯅꯤ. ꯑꯗꯣꯝꯅ ꯄꯤꯔꯛꯂꯤꯕ ꯈꯨꯗꯣꯜ ꯀꯌꯥ ꯑꯁꯤ ꯑꯣꯛꯅꯕꯒꯤꯗꯃꯛꯇ ꯍꯥꯡꯗꯣꯛꯂꯕꯅꯤ.
ꯑꯃꯨꯛꯇꯪꯒ ꯁꯣꯔ ꯁꯥꯡꯅ ꯍꯣꯟꯖꯟꯕꯤꯌꯨ. ꯁꯣꯔ ꯁꯥꯡꯅ ꯍꯣꯟꯗꯣꯛꯄꯤꯈꯣ. ꯁꯣꯔ ꯁꯥꯡꯅ ꯑꯃꯨꯛ ꯆꯤꯡꯁꯤꯟꯕꯤꯌꯨ. ꯁꯣꯔ ꯁꯥꯡꯅ ꯍꯣꯟꯗꯣꯛꯄꯤꯈꯣ. ꯁꯣꯔ ꯁꯥꯡꯅ ꯍꯣꯟꯗꯣꯛꯄꯤꯈꯣ. ꯉꯁꯥꯏꯒꯤ ꯃꯉꯥꯜ ꯑꯗꯨ ꯑꯗꯣꯝꯒꯤ ꯍꯛꯆꯥꯡ ꯄꯨꯝꯕꯗ ꯂꯣꯏꯅꯃꯛ ꯁꯟꯗꯣꯛꯈ꯭ꯔꯦ. ꯑꯗꯣꯝꯅ ꯁꯣꯔꯁꯤ ꯍꯣꯟꯗꯣꯔꯛꯄ ꯈꯨꯗꯤꯡ ꯑꯗꯣꯝꯒꯤ ꯍꯛꯆꯥꯡ ꯇꯥꯡ ꯈꯨꯗꯤꯡ, ꯀꯌꯥꯠ ꯈꯨꯗꯤꯡ ꯅꯨꯡꯉꯥꯏꯔꯝꯗꯕ ꯀꯌꯥ ꯄꯨꯗꯨꯅ ꯆꯠꯈ꯭ꯔꯦ. ꯑꯗꯣꯝꯒꯤ ꯃꯤꯠꯇ ꯎꯠꯂꯔꯦ ꯂꯩꯔꯤꯕ ꯈꯨꯗꯣꯡꯆꯥꯕ ꯀꯌꯥ. ꯍꯧꯖꯤꯛ ꯇꯨꯃꯤꯟꯅ ꯍꯥꯏꯃꯤꯟꯅꯁꯤ. ꯑꯩ ꯑꯦꯕꯟꯗꯟ ꯑꯣꯏꯔꯦ. ꯑꯃꯨꯛꯇꯪꯒ ꯑꯩ ꯑꯦꯕꯟꯗꯟ ꯑꯣꯏꯔꯦ. ꯑꯩ ꯈꯨꯗꯣꯡꯆꯥꯕ ꯀꯌꯥꯁꯦ ꯎꯕ ꯐꯪꯂꯦ. ꯑꯩ ꯈꯨꯗꯣꯡꯆꯥꯕ ꯀꯌꯥꯁꯦ ꯎꯕ ꯐꯪꯂꯦ. ꯑꯔꯣꯏꯕ ꯑꯣꯏꯅ ꯑꯩ ꯑꯦꯕꯟꯗꯟ ꯑꯣꯏꯔꯦ. ꯁ꯭ꯋꯔ ꯁꯥꯡꯅ ꯆꯤꯡꯁꯤꯟꯕꯤꯌꯨ. ꯑꯗꯣꯝꯒꯤ ꯑꯦꯋꯥꯔꯅꯦꯁ, ꯋꯥꯈꯜ ꯑꯗꯨ ꯑꯗꯣꯝꯒꯤ ꯍꯛꯆꯥꯡꯗ ꯄꯨꯔꯛꯁꯤ. ꯁꯥꯡꯅ ꯍꯣꯟꯗꯣꯛꯄꯤꯈꯣ. ꯃꯉꯥꯜ ꯑꯁꯤꯅ ꯑꯗꯣꯝꯕꯨ ꯉꯥꯛ ꯁꯦꯟꯗꯨꯅ, ꯊꯧꯅꯥ ꯍꯥꯞꯇꯨꯅ ꯇꯦꯛꯇ ꯀꯥꯏꯗꯅ ꯊꯝꯂꯤ. ꯑꯗꯣꯝꯅ ꯃꯤꯠ ꯄꯥꯡꯊꯣꯔꯛꯄ ꯃꯇꯝꯗ ꯃꯁꯤꯒꯤ ꯐ꯭ꯔꯤꯀ꯭ꯋꯦꯟꯁꯤ, ꯃꯁꯤꯒꯤ ꯋꯥꯈꯜ, ꯃꯁꯤꯒꯤ ꯑꯔꯦꯞꯄ ꯑꯁꯤ ꯄꯨꯗꯨꯅ ꯆꯠꯄꯤꯌꯨ. ꯋꯤꯁ ꯑꯃ ꯅꯠꯇꯦ, ꯑꯅꯤꯡꯕ ꯑꯃꯗꯨ ꯅꯠꯇꯦ, ꯑꯗꯨꯕꯨ ꯑꯣꯏꯔꯕ ꯑꯃ ꯑꯣꯏꯅ. ꯑꯗꯣꯝ ꯑꯦꯕꯟꯗꯟ ꯑꯣꯏꯔꯕꯅꯤ. ꯊꯥꯒꯠꯆꯔꯤ ꯉꯁꯤꯒꯤ ꯃꯦꯗꯤꯇꯦꯁꯟ ꯑꯁꯤ ꯇꯧꯕꯤꯕꯒꯤꯗꯃꯛꯇ. ꯑꯗꯣꯝꯅ ꯀꯔꯤꯒꯨꯝꯕ ꯃꯦꯗꯤꯇꯦꯁꯟ ꯑꯁꯤ ꯒꯥꯏꯗꯦꯠ ꯑꯣꯏꯅ ꯂꯥꯏꯐ ꯇꯧꯅꯤꯡꯕ ꯇꯥꯔꯒꯗꯤ ꯑꯩꯈꯣꯏꯒꯤ DT ꯃꯦꯗꯤꯇꯦꯁꯟ ꯀ꯭ꯂꯕ ꯍꯥꯏꯅ ꯂꯩ. ꯃꯁꯤꯗ ꯖꯣꯏꯟ ꯇꯧꯕꯤꯔꯛꯄ ꯑꯗꯣꯝꯅ ꯌꯥꯒꯅꯤ. ꯗꯤꯁꯤꯄ꯭ꯂꯤꯟ ꯅꯥꯏꯅ, ꯐꯣꯀꯁ ꯅꯥꯏꯅ, ꯁ꯭ꯇ꯭ꯔꯛꯆꯔ ꯑꯃ ꯅꯥꯏꯅ ꯑꯗꯣꯝꯒꯤ ꯋꯥꯈꯜ, ꯍꯛꯆꯥꯡ ꯄꯨꯟꯅ ꯐꯍꯟꯁꯤ.